ꯑꯗꯣꯝ ꯑꯁꯥꯎꯕꯗꯒꯤ ꯂꯥꯞꯊꯣꯛꯄꯤꯌꯨ, ꯃꯁꯤꯅ ꯅꯪꯕꯨ ꯋꯥꯍꯟꯒꯅꯤ꯫ ꯃꯁꯤꯅ ꯀꯅꯥꯕꯨꯁꯨ ꯋꯥꯇꯦꯝꯕ ꯉꯝꯗꯦ꯫ ꯃꯁꯤꯅ ꯀꯅꯥꯕꯨꯁꯨ ꯁꯦꯝꯒꯠꯄꯤꯕꯗꯤ ꯉꯝꯗꯦ, ꯑꯗꯨꯕꯨ ꯈꯨꯗꯤꯡꯃꯛꯄꯨꯗꯤ ꯃꯥꯡ ꯇꯥꯛꯍꯟꯕ ꯉꯝꯃꯤ꯫ ꯀꯔꯤꯒꯨꯝꯕ ꯅꯪꯅ ꯆꯨꯝꯂꯕꯗꯤ ꯃꯗꯨꯗ ꯁꯥꯎꯔꯨꯕꯒꯤ ꯃꯔꯝ ꯂꯩꯇꯦ, ꯑꯗꯨꯒ ꯀꯔꯤꯒꯨꯝꯕ ꯅꯪꯅ ꯂꯥꯜꯂꯨꯔꯒꯗꯤ ꯃꯗꯨꯗ ꯅꯪꯅ ꯁꯥꯎꯔꯨꯕꯒꯤ ꯍꯛꯁꯨ ꯁꯨꯛꯂꯩ ꯂꯩꯇꯦ꯫ ꯂꯥꯜꯂꯒꯗꯤ ꯏꯃꯨꯡ ꯃꯅꯨꯡꯒ ꯋꯥꯃꯤꯟꯅꯔꯤꯕꯗꯣ ꯅꯨꯡꯁꯤꯅꯕ ꯀꯧꯏ꯫ ꯑꯇꯣꯞꯄꯒ ꯎꯏꯟ ꯀꯜꯂꯤꯕꯗꯨꯅ ꯏꯀꯥꯏ ꯈꯨꯝꯅꯕ ꯀꯧꯏ꯫ ꯅꯁꯥꯅ ꯑꯈꯥꯡ ꯀꯜꯂꯤꯕꯗꯣ ꯅꯁꯥꯕꯨ ꯊꯥꯖꯕ ꯊꯝꯕ ꯀꯧꯏ꯫ ꯇꯥꯏꯕꯪ ꯃꯄꯨꯕꯨ ꯅꯤꯡꯖꯔꯤꯕꯗꯣ ꯊꯥꯖꯕ ꯂꯩ ꯍꯥꯏꯅ ꯚꯥꯕ ꯇꯧ꯫ ꯍꯧꯈ꯭ꯔꯕꯕꯨ ꯍꯛꯆꯤꯟꯅ ꯈꯜꯂꯨꯒꯅꯨ, ꯃꯗꯨꯅ ꯅꯪꯕꯨ ꯀꯞꯍꯟꯒꯅꯤ꯫ ꯇꯨꯡꯒꯤꯗꯃꯛꯇꯁꯨ ꯍꯦꯟꯅ ꯋꯥꯔꯨꯒꯅꯨ, ꯃꯗꯨꯅ ꯑꯀꯤꯕ ꯄꯣꯛꯍꯜꯂꯛꯀꯅꯤ꯫ ꯉꯁꯤꯁꯦ ꯍꯔꯥꯎ ꯃꯃꯣꯟꯅꯕꯤꯌꯨ, ꯃꯗꯨꯅ ꯅꯨꯡꯉꯥꯏꯕ ꯄꯨꯔꯛꯀꯅꯤ꯫ ꯄꯨꯟꯁꯤꯒꯤ ꯃꯍꯥꯎꯁꯤ ꯑꯈꯥꯕ ꯁꯔꯨꯛꯅ ꯍꯦꯜꯂꯤ꯫ ꯊꯧꯗꯣꯛ ꯈꯨꯗꯤꯡꯅ ꯅꯪꯕꯨ ꯅꯨꯡꯉꯥꯏꯍꯜꯂꯤ ꯅꯠꯇ꯭ꯔꯒ ꯑꯋꯥꯕ ꯑꯣꯏꯍꯜꯂꯤ꯫ ꯑꯩꯈꯣꯏꯒꯤ ꯑꯄꯥꯝꯕꯅ ꯑꯩꯈꯣꯏꯕꯨ ꯍꯔꯥꯎꯅꯍꯜꯂꯤ ꯅꯠꯇ꯭ꯔꯒ ꯅꯤꯡꯇꯝꯍꯜꯂꯤ꯫ ꯇꯥꯏꯕꯪ ꯃꯄꯨꯅ ꯀꯔꯤꯒꯤꯗꯃꯛ ꯈꯨꯠꯖꯥꯁꯤꯡꯒꯤ ꯃꯔꯛꯇ ꯑꯍꯥꯡꯕ ꯊꯝꯕꯤꯔꯛꯂꯤꯕꯅꯣ ꯅꯪ ꯈꯪꯕ꯭ꯔꯥ? ꯃꯔꯝꯗꯤ ꯅꯪꯒꯤꯗꯃꯛ ꯀꯅꯥꯒꯨꯝꯕ ꯑꯃ ꯁꯣꯏꯗꯅ ꯂꯥꯛꯀꯅꯤ, ꯑꯗꯨꯒ ꯃꯈꯨꯠꯇꯨꯅ ꯅꯪꯒꯤ ꯑꯍꯥꯡꯕꯗꯨꯕꯨ ꯃꯦꯟꯁꯤꯟꯗꯨꯅ ꯃꯇꯝ ꯆꯨꯞꯄꯒꯤ ꯑꯣꯏꯅ ꯆꯦꯠꯅ ꯄꯥꯏꯁꯤꯟꯕꯤꯒꯅꯤ꯫ ꯑꯩꯈꯣꯏ ꯈꯨꯗꯤꯡꯃꯛ ꯇꯥꯏꯕꯪ ꯃꯄꯨꯅ ꯅꯥꯝꯃ ꯍꯥꯡꯗꯅ ꯊꯥꯕꯤꯔꯛꯏ꯫ ꯃꯐꯝ ꯑꯃ, ꯃꯤꯑꯣꯏ ꯑꯃ ꯅꯪꯒꯤꯗꯃꯛ ꯁꯦꯝꯕꯤꯔꯛꯄꯅꯤ꯫ ꯑꯗꯨꯅ ꯅꯪꯒꯤ ꯃꯇꯝ ꯆꯥꯕ ꯃꯤꯀꯨꯞꯇꯣ ꯉꯥꯏꯕ ꯇꯝꯃꯨ꯫ ꯃꯥꯏ ꯄꯥꯛꯄ ꯄꯨꯟꯁꯤꯗꯒꯤ ꯄꯦꯟꯊꯣꯛꯄ ꯄꯨꯟꯁꯤꯅ ꯍꯦꯟꯅ ꯐꯩ꯫ ꯃꯔꯝꯗꯤ ꯃꯥꯏ ꯄꯥꯛꯄꯗꯤ ꯃꯤꯄꯥꯜ ꯇꯥꯡꯏ, ꯑꯗꯨꯕꯨ ꯄꯦꯟꯊꯣꯛꯄꯗꯤ ꯏꯁꯥꯒꯤ ꯊꯋꯥꯏ, ꯍꯛꯆꯥꯡ, ꯊꯃꯣꯏꯅ ꯂꯧꯖꯕ, ꯂꯦꯞꯆꯕ ꯐꯤꯔꯦꯞꯅꯤ꯫ ꯄꯨꯟꯁꯤ ꯍꯥꯏꯕꯁꯤ ꯅꯣꯠꯕꯨꯛ ꯑꯃꯒ ꯆꯞ ꯃꯥꯟꯅꯩ꯫ ꯆꯦꯅꯥ ꯑꯅꯤ ꯑꯃꯗꯤ ꯇꯥꯏꯕꯪ ꯃꯄꯨꯅ ꯏꯕꯤꯔꯛꯂꯦ꯫ ꯑꯍꯥꯟꯕ ꯆꯦꯅꯥꯅ ꯄꯣꯛꯄꯅꯤ, ꯑꯗꯨꯒ ꯑꯔꯣꯏꯕ ꯆꯦꯅꯥꯁꯤꯅ ꯁꯤꯕꯒꯤꯅꯤ꯫ ꯃꯔꯛꯀꯤ ꯑꯍꯥꯡꯕ ꯆꯦꯅꯥꯁꯤꯡ ꯑꯗꯨꯗꯤ ꯃꯤꯅꯨꯡꯁꯤ ꯑꯃꯗꯤ ꯃꯃꯣꯟ ꯃꯤꯅꯣꯛꯀꯤ ꯄꯨꯟꯁꯤꯅ ꯃꯦꯟꯁꯤꯟꯕꯤꯔꯝꯃꯤ꯫ ꯄꯨꯟꯁꯤꯁꯦ ꯈ꯭ꯋꯥꯏꯗꯒꯤ ꯐꯖꯕꯅꯤ꯫ ꯅꯨꯃꯤꯠ ꯑꯃ, ꯄꯨꯡ ꯑꯃ, ꯃꯤꯀꯨꯞ ꯑꯃ ꯍꯜꯂꯛꯎ ꯌꯥꯗꯅ ꯅꯪꯒꯤ ꯄꯨꯟꯁꯤꯗꯒꯤ ꯆꯠꯈꯤꯕꯗꯣ꯫ ꯑꯩꯈꯣꯏ ꯈꯨꯗꯤꯡꯃꯛ ꯈꯠꯅ ꯆꯩꯅꯗꯅ ꯅꯨꯡꯁꯤꯅꯅ ꯍꯤꯡꯃꯤꯟꯅꯁꯦ꯫ ꯈꯨꯗꯤꯡꯃꯛ ꯑꯔꯦꯞꯄ ꯑꯃꯠꯇ ꯅꯠꯇꯦ꯫ ꯅꯁꯥꯅ ꯅꯁꯥꯕꯨ ꯅꯥꯄꯜꯅ ꯈꯨꯗꯨꯝ ꯆꯟꯒꯅꯨ, ꯃꯔꯝꯗꯤ ꯑꯐꯕꯁꯨ ꯐꯠꯇꯕꯁꯨ ꯃꯐꯝ ꯃꯇꯝꯅ ꯑꯍꯣꯡꯕ ꯄꯨꯔꯛꯏ꯫ ꯄꯨꯟꯁꯤ ꯍꯥꯏꯕꯁꯦ ꯄꯤꯊꯣꯛ ꯄꯤꯁꯤꯟꯅꯤ꯫ ꯅꯪꯅ ꯊꯥꯗꯣꯛꯈꯤꯕ ꯄꯣꯠꯇꯨ ꯑꯃꯨꯛ ꯁꯣꯏꯗꯅ ꯍꯜꯂꯛꯀꯅꯤ꯫ ꯅꯪꯅ ꯇꯧꯖꯔꯨꯕꯒꯤ ꯃꯍꯩ ꯅꯪꯅ ꯐꯪꯒꯅꯤ꯫ ꯅꯪꯅ ꯄꯤꯊꯣꯛꯈꯤꯕꯗꯣ ꯅꯪꯅ ꯑꯗꯨꯝ ꯐꯪꯒꯅꯤ꯫ ꯃꯤꯒꯤ ꯐꯅꯕ ꯇꯧꯔꯒ ꯅꯪꯒꯤ ꯑꯐꯕ ꯁꯔꯨꯛ ꯑꯣꯏꯒꯅꯤ꯫ ꯃꯤꯒꯤ ꯐꯠꯇꯅꯕ ꯇꯧꯔꯒꯅ ꯅꯪꯒꯤ ꯐꯠꯇꯕ ꯑꯣꯏꯒꯅꯤ꯫ ꯊꯧꯖꯥꯜ ꯑꯃꯗꯤ ꯃꯤꯅꯨꯡꯁꯤꯇꯅ ꯀꯠꯊꯣꯛꯂꯕ ꯅꯪꯒꯤ ꯄꯨꯟꯁꯤꯗꯣ ꯃꯗꯨꯃꯛ ꯑꯃꯨꯛ ꯍꯟꯗꯨꯅ ꯅꯪꯉꯣꯟꯗ ꯍꯜꯂꯛ